ꯃꯌꯥꯝꯕꯨ ꯈꯨꯔꯨꯝꯖꯔꯤ꯫ ꯑꯩꯒꯤ ꯃꯤꯡ ꯆꯅꯤꯅꯦꯃꯥ ꯀꯧꯋꯦ꯫ ꯊꯧꯕꯥꯜ ꯇꯝꯄꯤ꯫ ꯍꯦꯄꯤ ꯆꯩꯔꯥꯎꯕ꯫ ꯍꯦ, ꯍꯦꯄꯤ ꯆꯩꯔꯥꯎꯕ, ꯃꯃꯤ꯫ Thank you. Thank you. Happy ꯆꯩꯔꯥꯎꯕ꯫ ꯉꯁꯤꯗꯤ ꯍꯦꯄꯤ ꯆꯩꯔꯥꯎꯕ꯫ So let's be happy. ꯅꯨꯡꯉꯥꯏꯕ ꯐꯣꯡꯗꯣꯛꯆꯔꯤ꯫ ꯃꯌꯥꯝꯕꯨ ꯅꯨꯡꯉꯥꯏꯕ ꯐꯣꯡꯗꯣꯛꯆꯔꯤ꯫ ꯍꯜꯂꯣ ꯃꯌꯥꯝ꯫ ꯍꯜꯂꯣ ꯃꯅꯤꯄꯨꯔ꯫ ꯍꯦꯄꯤ ꯆꯩꯔꯥꯎꯕ꯫ ꯑꯣꯀꯦ꯫ ꯁꯤꯗꯤ ꯆꯩꯔꯥꯎꯕꯒꯤ ꯂꯣꯏꯅ ꯁꯦꯝ ꯁꯥꯕꯗꯤ ꯂꯣꯏꯔꯦ꯫ ꯑꯗꯣ ꯏꯆꯥ ꯕꯨꯡꯕꯨꯡꯁꯦ ꯃꯥꯒꯤ ꯁ꯭ꯀꯨꯜꯗ ꯍꯟꯒꯗꯕ꯫ ꯑꯗꯨꯅ ꯃꯥꯗꯤ ꯆꯩꯔꯥꯎꯕꯗꯤ ꯆꯥꯕ ꯌꯥꯎꯕ ꯅꯪꯗ꯭ꯔꯦ꯫ ꯑꯗꯨꯅ ꯆꯠꯂꯝꯗꯥꯏꯁꯤꯗ, ꯃꯥ ꯊꯤꯟꯕ ꯆꯠꯂꯝꯗꯥꯏꯁꯤꯗ ꯏꯃꯣꯏꯅꯨ ꯏꯃꯥꯕꯨ ꯏꯕꯦꯟꯗꯧꯕꯨ ꯈꯨꯔꯨꯝꯖꯕꯅꯤ꯫ ꯇꯦꯛꯇ ꯀꯥꯏꯗꯅ ꯌꯧꯔꯨꯅꯕ ꯍꯥꯏꯗꯅ꯫ ꯏꯆꯥ ꯕꯨꯡꯕꯨꯡ ꯊꯤꯟꯕ ꯆꯠꯄꯅꯦ꯫ ꯑꯗꯣ ꯉꯁꯤ ꯆꯩꯔꯥꯎꯕ ꯅꯨꯃꯤꯠꯁꯦ ꯃꯥ ꯆꯩꯔꯥꯎꯕꯁꯨ ꯌꯥꯎ ꯐꯪꯗ꯭ꯔꯦ꯫ ꯑꯗꯣ ꯅꯣꯡꯁꯨ ꯐꯖꯅ ꯇꯥꯔꯦ꯫ ꯉꯁꯤ ꯅꯨꯃꯤꯠ ꯆꯨꯞꯄ ꯅꯣꯡ ꯇꯥꯅꯤ ꯈꯜꯂꯦ꯫ ꯕꯨꯡ, ꯅꯨꯡꯉꯥꯏꯔꯤꯕ꯭ꯔꯣ? ꯅꯨꯡꯉꯥꯏꯔꯤ꯫ ꯑꯣ, ꯑꯗꯣ ꯁ꯭ꯀꯨꯜꯗ ꯐꯖꯅ ꯆꯠꯂꯣꯀꯣ꯫ Go nicely. 哦，哎，那你哥跟你考同一个级数哎，他过了，不过他比你老，真有趣。我看到他， ꯅꯣꯡ ꯇꯥꯔꯦ, ꯅꯣꯡ ꯇꯥꯔꯦ꯫ 哎，你怎么知道你过了？那个成绩单呢？ 还没有手写成绩单没有出来。 好的。然后你要提醒我要申请那个完整的证书。 ꯃꯃꯤꯒ ꯕꯨꯡꯕꯨꯡꯒ 完整的证书，知道吗？ Mandarin Chineseꯗ ꯋꯥꯔꯤ ꯁꯥꯟꯅꯔꯤ꯫ ꯌꯧꯔꯦ, ꯇ꯭ꯔꯦꯟ ꯁ꯭ꯇꯦꯁꯟ ꯌꯧꯔꯦ꯫ ꯑꯗꯣ ꯁꯣꯔꯣꯛꯁꯦ ꯂꯥꯟꯊꯣꯛꯄꯤꯔꯝꯕꯅꯦ, ꯅꯣꯡ ꯆꯨꯕꯁꯤꯗ ꯁꯥꯇꯤꯟ ꯇꯧꯔꯒ ꯃꯥꯁꯤ ꯂꯥꯟꯊꯣꯛꯄꯤꯔꯝꯕꯅꯦ꯫ ꯁꯤꯗꯒꯤ ꯃꯥꯒꯤ ꯁ꯭ꯀꯨꯜ ꯐꯥꯎ, ꯀꯥꯎꯁꯣꯡ ꯐꯥꯎ, ꯍꯥꯏ ꯁ꯭ꯄꯤꯗ ꯇ꯭ꯔꯦꯟꯗ ꯀꯤꯂꯣꯃꯤꯇꯔ 400ꯃꯨꯛꯅꯦ, ꯑꯗꯣ ꯍꯥꯏ ꯁ꯭ꯄꯤꯗ ꯇ꯭ꯔꯦꯟꯗ ꯇꯣꯡꯕꯗ ꯄꯨꯡ 1.5ꯃꯨꯛ ꯆꯪꯉꯤ꯫ ꯍꯜꯂꯣ, ꯃꯌꯥꯝ ꯈꯨꯔꯨꯝꯖꯔꯤ꯫ ꯉꯁꯤ ꯆꯩꯔꯥꯎꯕ ꯅꯨꯃꯤꯠꯁꯦ ꯑꯩꯈꯣꯏ ꯇꯥꯏꯋꯥꯟꯗꯁꯨ ꯑꯩꯈꯣꯏ ꯏꯃꯨꯡꯒꯤ ꯁꯨꯝ ꯄꯤꯛꯇꯛꯅ ꯁꯨꯝ ꯄꯥꯡꯊꯣꯛꯀꯦꯅ ꯇꯧꯔꯤ꯫ ꯑꯗꯣ ꯉꯁꯤꯗꯤ ꯅꯣꯡꯁꯦ ꯆꯨꯔꯦ, ꯑꯗꯨꯒ ꯅꯣꯡꯁꯨ ꯌꯥꯝ ꯃꯪꯉꯦ, ꯂꯩꯆꯤꯟꯁꯨ ꯊꯥꯡꯉꯦ, ꯅꯣꯡꯁꯨ ꯆꯨꯔꯦ, ꯏꯪꯁꯨ ꯏꯪꯉꯦ꯫ ꯑꯗꯨꯕꯨ ꯂꯥꯏꯕꯛ ꯐꯕꯅ ꯅꯣꯡꯃꯥꯏꯖꯤꯡ ꯑꯣꯏꯕꯅꯤꯅ ꯆꯅꯤꯡ ꯂꯩꯃꯒ ꯑꯩꯈꯣꯏꯅꯤ ꯄꯣꯠ ꯆꯩ ꯈꯔ ꯑꯉꯝꯕ ꯈꯔ ꯂꯩꯔꯒ ꯀꯠꯀꯦꯅ ꯆꯩꯔꯥꯎꯒꯦꯅ ꯇꯧꯔꯤꯌꯦ ꯃꯌꯥꯝ꯫ ꯁꯤꯅ ꯑꯩꯈꯣꯏꯒꯤ ꯀꯝꯃ꯭ꯌꯨꯅꯤꯇꯤ, ꯑꯩꯈꯣꯏꯒꯤ ꯕꯤꯜꯗꯤꯡ, ꯑꯩꯈꯣꯏꯒꯤ ꯌꯨꯝ ꯍꯥꯏꯇꯥꯔꯦ꯫ ꯍꯣꯔꯦꯟ ꯑꯃꯨꯛ ꯍꯥꯞꯄꯛꯑꯒꯦ꯫ ꯌꯥꯝ ꯆꯥꯎꯅ ꯇꯧꯕ ꯅꯠꯇꯦꯗ꯫ ꯑꯩꯈꯣꯏꯅ ꯑꯉꯝꯕ ꯂꯥꯏꯒꯤ ꯑꯣꯏꯕ ꯑꯗꯨꯝ ꯈꯔ ꯀꯠꯆꯕ ꯍꯥꯏꯇꯥꯔꯦ꯫ ꯑꯣꯀꯦ, ꯃꯃꯤ, ꯆꯥꯁꯤ ꯂꯥꯛ꯫ ꯅꯣꯡ ꯇꯥꯏꯌꯦ ꯉꯁꯤꯁꯦ꯫ ꯁꯖꯤꯕꯨ ꯅꯣꯡꯃ ꯄꯥꯟꯕ ꯁꯤ ꯇꯥꯏꯋꯥꯟꯗ ꯅꯣꯡ ꯇꯥꯔꯦ꯫ ꯃꯄꯥꯟꯗ ꯂꯩꯁꯤꯔꯥꯅ ꯇꯧꯅꯦ, ꯑꯗꯣ ꯅꯣꯡ ꯇꯥꯕꯁꯤꯗ ꯑꯩꯈꯣꯏ ꯗꯤꯄꯥꯔꯠꯃꯦꯟ ꯁ꯭ꯇꯣꯔꯗ ꯑꯣꯏꯅ ꯂꯩꯒꯦꯅ ꯗꯤꯄꯥꯔꯠꯃꯦꯟ ꯁ꯭ꯇꯣꯔꯗ ꯑꯣꯏꯅ ꯂꯥꯛꯑꯦ꯫ I don't know that. So, 这个是 17. Too small, huh? You can buy this. This one is okay, huh? But this one is ugly. Very ugly. Ugly? What about this? 一样吗？ I think red one is good. Okay. Beautiful. ꯁꯤꯒꯤ ꯀꯣꯕꯤ ꯊꯝꯆꯦꯠ ꯃꯥꯟꯕꯤ, ꯀꯣꯕꯤ ꯊꯝꯆꯦꯠ ꯃꯥꯟꯕꯤꯁꯤꯃ ꯂꯧꯔꯁꯤ꯫ They are very fresh, huh? Am I right? ꯁꯤꯅ ꯉꯥꯒ ꯊꯣꯡꯕ ꯌꯥꯔꯅꯤ꯫ Okay. This one is beautiful. Alright, ꯁꯤꯅ ꯕ꯭ꯔꯣꯀꯣꯂꯤ꯫ ꯌꯥꯝꯅ ꯐ꯭ꯔꯦꯁ ꯑꯣꯏ ꯁꯤꯁꯨ ꯕ꯭ꯔꯣꯀꯣꯂꯤꯁꯤ꯫ ꯉꯥꯗꯤ ꯁꯤꯒꯤ ꯉꯥ ꯑꯉꯧꯕꯁꯤ ꯑꯣꯏꯅ ꯂꯩꯔꯒꯦ꯫ ꯁꯤꯗꯩꯗ ꯃꯣꯏꯗ ꯑꯗꯨꯝ ꯀꯛꯍꯜꯂꯒꯦ ꯂꯩꯔꯒ꯫ 好，这个 and 还有这个。 ꯁꯤꯗꯤ ꯉꯥ ꯑꯅꯤꯁꯤ ꯑꯣꯏꯅ ꯂꯩꯔꯦ꯫ ꯑꯩꯅ ꯃꯥꯅ ꯀꯛꯂꯛꯑꯅꯤ, ꯁꯦꯝꯃꯛꯑꯅꯤ꯫ 先放一下。 好好好，谢谢。 不会，不会。 ꯍꯧꯖꯤꯛ ꯍꯧꯖꯤꯛ ꯈꯨꯗꯛꯇ ꯀꯛꯂꯛꯑꯅꯤ, ꯑꯀꯛꯄ ꯑꯣꯏꯅ꯫ ꯁꯤꯒꯤ ꯉꯥꯁꯤ ꯂꯩꯁꯤꯔꯅ ꯇꯧꯅꯦ, ꯑꯗꯨꯗ ꯁꯤꯒꯤꯁꯦ ꯃꯔꯨ ꯌꯥꯝ ꯌꯥꯎꯕ, ꯑꯗꯨ ꯍꯣꯔꯦꯟ ꯃꯔꯨꯗꯣ ꯆꯥꯐꯝ ꯈꯪꯗꯧ ꯃꯥꯟꯗꯦ꯫ ꯑꯗꯨꯅ ꯁꯤꯒꯤ ꯉꯥꯁꯤ ꯑꯣꯏꯅ ꯂꯩꯔꯦ꯫ ꯑꯃꯅ ꯁꯣꯝꯗ꯫ ꯁꯤ ꯃꯔꯨ ꯀꯌꯥ ꯌꯥꯎꯗꯦ ꯁꯤ ꯉꯥꯁꯤꯅ꯫ ꯁꯤꯒꯤ ꯃꯅꯥ ꯃꯁꯤꯡꯁꯤꯃꯒ ꯂꯩꯔꯒꯦ꯫ ꯑꯣꯔꯒꯥꯅꯤꯛ ꯑꯣꯏꯕ ꯃꯥꯜꯂꯦ, ꯈꯪꯗꯦ, ꯀꯦꯌꯔꯐꯨꯜ꯫ ꯁꯤꯒꯤꯁꯤ ꯑꯃ ꯂꯩꯕꯗ ꯁꯤꯒꯤ ꯑꯃ ꯐ꯭ꯔꯤ ꯍꯥꯞꯄꯦ꯫ ꯁꯤꯒꯤꯁꯦ, ꯁꯤꯗ ꯌꯣꯜꯂꯤꯁꯦ ꯑꯃ ꯂꯩꯕꯗ ꯑꯃ ꯍꯥꯞꯄ꯫ ꯃꯣꯏꯅ ꯍꯥꯏꯗ꯭ꯔꯗꯤ ꯈꯪꯄꯣꯠꯇꯦꯗ, ꯃꯣꯏꯅ ꯍꯥꯏꯔꯀꯥꯟꯗ ꯑꯩꯈꯣꯏ ꯈꯪꯉꯤ꯫ ꯃꯃꯤ, ꯅꯨꯡꯉꯥꯏꯔꯤꯕ꯭ꯔꯣ? ꯅꯨꯡꯉꯥꯏꯔꯤꯌꯦ꯫ ꯍꯦꯄꯤ ꯆꯩꯔꯥꯎꯕ꯫ ꯍꯦꯄꯤ ꯆꯩꯔꯥꯎꯕ꯫ ꯑꯣ, ꯃꯃꯤ ꯏꯕꯥꯅꯤ ꯁꯣꯞꯄꯤꯡ ꯇꯧ ꯂꯥꯛꯄꯅꯤ꯫ ꯁꯤꯗꯩꯁꯤꯗꯅꯦ, ꯁꯤꯒꯤ ꯀꯦꯌꯔꯐꯨꯜꯁꯤꯗ ꯁꯣꯞꯄꯤꯡ ꯇꯧꯕ ꯌꯥꯝ ꯅꯨꯡꯉꯥꯏꯕ ꯑꯃꯅꯀꯣ, ꯑꯩꯈꯣꯏꯅ ꯁꯤꯗꯩꯁꯤꯗ ꯂꯥꯛꯄꯁꯦ ꯃꯇꯝ ꯁꯪꯗ꯭ꯔꯦ ꯍꯥꯏ ꯈꯜꯂꯁꯦꯕꯀꯣ꯫ ꯑꯗꯨ ꯑꯣꯏꯔꯒꯗꯤ ꯑꯩꯈꯣꯏꯅ ꯁꯤꯗꯩꯗ ꯑꯣꯟꯂꯥꯏꯟꯗ ꯁꯠ ꯂꯥꯎꯅ ꯑꯣꯔꯗꯔ ꯇꯧꯒꯅꯦ, ꯃꯣꯏꯅ ꯑꯗꯨꯝ ꯌꯨꯝꯗ ꯑꯗꯨꯝ ꯊꯤꯟꯕꯤꯔꯛꯑꯦ꯫ ꯆꯦꯛ ꯑꯥꯎꯠ ꯇꯧꯕ ꯃꯇꯝ ꯑꯣꯏꯔꯦ꯫ ꯃꯃꯤꯅ ꯆꯦꯛ ꯑꯥꯎꯠ ꯇꯧꯔꯤ꯫ ꯂꯣꯏꯔꯦ ꯁꯣꯞꯄꯤꯡ ꯇꯧꯕ꯫ ꯉꯁꯤ ꯅꯣꯡꯃ ꯄꯥꯟꯕ ꯑꯩꯈꯣꯏ ꯃꯤꯇꯩꯒꯤ ꯆꯩꯔꯥꯎꯕꯅ ꯂꯥꯛꯄꯗ ꯇꯥꯏꯋꯥꯟꯗꯁꯨ ꯑꯩꯒꯤ ꯏꯃꯨꯡꯗ ꯉꯝꯖꯕ ꯈꯔ ꯀꯠꯆꯕꯅꯤ꯫ ꯑꯗꯨ ꯏꯆꯥ ꯕꯨꯡꯕꯨꯡꯗꯤ ꯌꯥꯎꯗꯅ ꯆꯠꯈ꯭ꯔꯦ, ꯃꯥꯒꯤ ꯁ꯭ꯀꯨꯜꯗ ꯍꯟꯕꯒꯤ ꯃꯇꯝ ꯌꯧꯔꯛꯇꯅ꯫ ꯑꯗꯣ ꯑꯉꯥꯡꯁꯤꯡ ꯑꯇꯩꯁꯨ ꯌꯥꯎꯗ꯭ꯔꯦ, ꯏꯆꯤꯛ ꯆꯤꯛꯑꯦ ꯍꯥꯏꯇꯥꯔꯦ꯫ ꯑꯗꯨ ꯆꯥꯅꯤꯡꯂꯩꯃ ꯂꯥꯏꯅꯤꯡꯊꯧ ꯁꯅꯥꯃꯍꯤꯕꯨ ꯈꯨꯔꯨꯝꯖꯕꯅꯤ꯫ ꯑꯩꯈꯣꯏ ꯅꯣꯡꯃ ꯄꯥꯟꯕ ꯆꯩꯔꯥꯎꯕꯅ ꯂꯥꯛꯄꯁꯤꯗ ꯑꯩꯈꯣꯏ ꯁꯤꯗꯩꯗ ꯌꯥꯝ ꯆꯥꯎꯅ ꯄꯥꯡꯊꯣꯛꯄ ꯅꯠꯇꯦꯗ, ꯁꯤꯗ ꯄꯤꯛꯇꯛꯅ ꯑꯩꯈꯣꯏꯅ ꯉꯝꯖꯕ ꯈꯔ ꯑꯩꯈꯣꯏꯅ ꯏꯅꯥꯠꯇꯣ ꯑꯩꯈꯣꯏꯅ ꯁꯨꯝ ꯏꯟꯖꯅꯕ ꯍꯣꯠꯅꯖꯕꯅꯤ ꯇꯥꯏꯋꯥꯟꯗꯁꯨ꯫ ꯑꯗꯣ ꯑꯉꯥꯡꯁꯤꯡꯁꯨ ꯂꯩꯇꯦ, ꯏꯆꯥ ꯅꯅꯥꯎ ꯈꯛꯇꯅ ꯂꯩꯕ, ꯏꯆꯥ ꯕꯨꯡꯕꯨꯡꯁꯨ ꯆꯠꯈ꯭ꯔꯦ ꯃꯥꯒꯤ ꯁ꯭ꯀꯨꯜꯗ, ꯑꯗꯨꯅ ꯏꯆꯥ ꯕꯨꯡꯕꯨꯡꯗꯤ ꯌꯥꯎꯗ꯭ꯔꯦ꯫ ꯃꯌꯥꯝꯕꯨ ꯈꯨꯔꯨꯝꯖꯔꯤ꯫ ꯑꯩꯒꯤ ꯃꯤꯡ ꯆꯅꯤꯅꯦꯃꯥ ꯀꯧꯋꯦ꯫ ꯊꯥꯏꯋꯥꯟꯗꯒꯤ꯫ ꯍꯦꯄꯤ ꯆꯩꯔꯥꯎꯕ꯫ ꯍꯦ, ꯍꯦꯄꯤ ꯆꯩꯔꯥꯎꯕ, ꯃꯃꯤ꯫ Thank you. Thank you. Happy ꯆꯩꯔꯥꯎꯕ꯫ ꯉꯁꯤꯗꯤ ꯍꯦꯄꯤ ꯆꯩꯔꯥꯎꯕ꯫ So let's be happy. ꯅꯨꯡꯉꯥꯏꯕ ꯐꯣꯡꯗꯣꯛꯆꯔꯤ꯫ ꯃꯌꯥꯝꯕꯨ ꯅꯨꯡꯉꯥꯏꯕ ꯐꯣꯡꯗꯣꯛꯆꯔꯤ꯫ ꯍꯜꯂꯣ ꯃꯌꯥꯝ, ꯍꯜꯂꯣ ꯃꯅꯤꯄꯨꯔ, ꯍꯦꯄꯤ ꯆꯩꯔꯥꯎꯕ꯫ ꯑꯣꯀꯦ, ꯅꯅꯥꯎ ꯅꯪꯒꯤ ꯉꯁꯤ ꯍꯧꯖꯤꯛ ꯀꯃꯤꯁꯟ ꯅꯅꯥꯎꯁꯦ, ꯏꯆꯥ ꯅꯅꯥꯎꯁꯦ ꯀꯃꯤꯁꯟ ꯑꯣꯐꯤꯁꯥꯔꯒꯤ ꯃꯥꯏ ꯇ꯭ꯔꯦꯅꯤꯡ ꯇꯧꯔꯤꯅꯤ꯫ ꯑꯗꯣ ꯅꯪ ꯇ꯭ꯔꯦꯅꯤꯡ ꯇꯧꯕꯗꯣ ꯐꯖꯅ ꯆꯠꯂꯣ, ꯐꯖꯅ ꯃꯥꯏ ꯄꯥꯛꯄ ꯑꯣꯏꯌꯨꯀꯣ꯫ ꯍꯣꯏ ꯄꯄꯥ꯫ ꯊꯥꯒꯠꯆꯔꯤ꯫ Good boy. Okay. ꯐꯔꯦ, ꯐꯔꯦ꯫ ꯁꯖꯤꯕꯨ ꯅꯣꯡꯃ ꯄꯥꯟꯕ ꯆꯩꯔꯥꯎꯕꯅ ꯂꯥꯛꯄꯗ ꯏꯔꯝꯗꯝꯒꯤ ꯏꯔꯩꯆꯥ ꯈꯨꯗꯤꯡꯃꯛꯄꯨ ꯆꯩꯔꯥꯎꯕꯒꯤ ꯅꯨꯡꯉꯥꯏ ꯄꯥꯎꯖꯦꯜ ꯄꯤꯖꯔꯤꯌꯦ ꯇꯥꯏꯋꯥꯟꯗꯒꯤ꯫ ꯌꯥꯏꯐꯃꯤꯟꯅꯔꯁꯦ, ꯌꯥꯏꯐꯔꯦ, ꯌꯥꯏꯐꯔꯦ, ꯌꯥꯏꯐꯔꯦ꯫ ꯂꯥꯏꯒꯤ ꯁꯣꯏꯗꯅꯕ ꯑꯉꯝꯕ ꯍꯣꯠꯅꯕ ꯍꯥꯏꯕꯗꯨꯅꯤꯗ꯫ ꯂꯥꯏꯅꯤꯡꯊꯧ ꯁꯅꯥꯃꯍꯤꯗ ꯑꯉꯝꯕ ꯈꯔ ꯀꯠꯆꯗꯨꯅ ꯊꯧꯅꯤꯖꯕꯅꯤ꯫ ꯑꯩꯈꯣꯏꯅ ꯌꯥꯝꯅ ꯈꯪ ꯍꯩꯗꯅ ꯂꯩꯗꯅ ꯇꯧꯖꯕꯁꯨ ꯅꯠꯇꯦ, ꯑꯗꯨꯕꯨ ꯑꯉꯝ ꯑꯉꯝꯕ ꯈꯔ ꯈꯪꯖꯕ ꯍꯩꯖꯕ ꯉꯝꯖꯕ ꯀꯠꯆꯕ ꯍꯥꯏꯕꯗꯨꯅꯤ꯫